ꯆꯠꯂꯣ, ꯆꯠꯂꯣ, ꯆꯠꯂꯣ꯫ ꯇꯥꯃꯣꯁꯨ ꯆꯦꯟꯁꯤꯟꯈ꯭ꯔꯦ ꯁꯤ ꯃꯣꯕꯥꯏꯜ ꯄꯤꯕꯒꯤ꯫ ꯃꯇꯝꯗꯤ ꯌꯥꯗ꯭ꯔꯕ, ꯃꯇꯝ ꯃꯤꯅꯤꯠ ꯈꯔ, 4 ꯈꯛꯇ ꯉꯥꯏꯔꯦ꯫ ꯌꯦꯡꯉꯣ, ꯃꯃꯥꯅ ꯃꯆꯥ ꯅꯨꯡꯁꯤꯕ ꯍꯥꯏꯁꯦ ꯂꯥꯟ ꯐꯅ ꯀꯜꯂꯒꯁꯨ ꯃꯆꯥꯁꯤꯡꯒꯤꯗꯃꯛꯇꯗꯤ ꯃꯤꯔꯝꯗ ꯂꯩꯈꯤꯕꯅꯦ ꯈꯜꯂꯒ ꯊꯥꯕꯤꯔꯛꯏꯅꯦꯕ ꯁꯦ꯫ ꯉꯥꯅꯨ ꯑꯍꯨꯝꯒꯤ, ꯀꯩꯅꯣ, ꯊꯔꯣꯏ ꯊꯥꯕꯤꯔꯛꯑꯦ꯫ ꯉꯥꯅꯨꯒꯤꯗꯤ ꯑꯇꯩ ꯌꯥꯎꯕ ꯌꯥꯎꯗꯕ ꯁꯤꯃꯗꯤ ꯌꯥꯎꯗ ꯌꯥꯗꯦꯅ꯫ ꯉꯥ ꯀꯧꯇꯥ ꯃꯥꯜꯂꯦ꯫ ꯉꯥ ꯀꯧꯇꯥꯁꯦ ꯁꯣꯏꯗꯅ ꯄꯤꯔꯛꯏꯔꯣ ꯑꯩꯈꯣꯏꯗ? ꯁꯤ ꯀꯅꯥꯅ ꯄꯤꯔꯛꯄ ꯑꯣꯏꯗꯣꯏꯅꯣ ꯈꯪꯗꯦ꯫ ꯃꯤꯒꯤ ꯄꯤ ꯍꯥꯞꯄꯣ ꯍꯥꯏꯕꯗ ꯑꯩꯈꯣꯏꯗ ꯄꯤꯁꯜꯂꯛꯑꯕ? ꯌꯦꯡꯉꯣ, ꯉꯁꯤ ꯑꯩꯈꯣꯏ ꯑꯃꯨꯛ ꯃꯦꯇ꯭ꯔꯣ ꯁ꯭ꯇꯦꯁꯟꯗ ꯂꯩꯔꯦ꯫ ꯑꯩꯈꯣꯏ ꯀꯩꯅꯣꯗ, ꯅ꯭ꯌꯨ ꯗꯦꯜꯂꯤ ꯃꯦꯇ꯭ꯔꯣ ꯁ꯭ꯇꯦꯁꯟꯗ ꯆꯠꯀꯗꯣꯏꯅꯦ꯫ ꯇꯥꯃꯣ ꯂꯥꯛꯀꯅꯤ꯫ ꯇꯥꯃꯣꯒꯤ ꯄꯣꯠ ꯆꯩꯁꯨ ꯄꯤꯒꯦ꯫ ꯇꯥꯃꯣꯅ ꯄꯨꯒꯗꯕ ꯄꯣꯠ ꯆꯩꯅꯦ ꯃꯥꯒꯤ ꯊꯕꯛ ꯃꯐꯝꯗ꯫ ꯑꯗꯨꯒ ꯁꯤꯂꯥꯒ ꯊꯣꯏꯊꯣꯏꯒ ꯁꯤꯗ ꯂꯩꯔꯦ꯫ ꯑꯩꯈꯣꯏꯒꯤ ꯌꯨꯝꯗꯒꯤ ꯄꯣꯠ ꯆꯩꯁꯨ ꯈꯔ ꯇꯥꯃꯣꯅ ꯄꯥꯏꯕꯤꯔꯛꯑꯦꯅ ꯍꯥꯏ꯫ ꯑꯩ ꯌꯨꯝꯒꯤ ꯄꯣꯠ ꯆꯩꯗꯨꯁꯨ ꯂꯧꯕ, ꯑꯗꯨꯒ ꯇꯥꯃꯣꯒꯤ ꯄꯣꯠ ꯆꯩꯗꯨꯁꯨ ꯄꯤꯕ ꯑꯣꯏꯅ ꯆꯠꯇꯣꯏꯅꯦ꯫ ꯑꯗꯣ ꯃꯌꯥꯝ, ꯃꯐꯝ ꯅ꯭ꯌꯨ ꯗꯦꯜꯂꯤ ꯃꯦꯇ꯭ꯔꯣ ꯁ꯭ꯇꯦꯁꯟ ꯌꯧꯔꯒ ꯑꯣꯏꯅ ꯎꯠꯆꯔꯛꯑꯒꯦ꯫ ꯑꯩꯈꯣꯏꯒꯤ ꯍꯦꯛ ꯍꯦꯛ ꯎꯅꯕ ꯃꯐꯝꯗꯨ ꯌꯧꯔꯛꯑꯦ꯫ ꯄꯥꯕꯨꯡꯗꯤ ꯌꯧꯔꯛꯇ꯭ꯔꯤ꯫ ꯑꯗꯣ ꯑꯩꯈꯣꯏꯗꯤ ꯅꯛꯄꯅꯤꯅ ꯑꯩꯈꯣꯏꯗꯤ ꯐꯥꯔꯁ ꯂꯥꯎ ꯌꯧꯊꯣꯔꯛꯑꯦ꯫ ꯑꯩꯈꯣꯏ ꯁꯤꯒꯤ ꯃꯐꯝꯁꯦ ꯌꯦꯡꯉꯣ, ꯑꯩꯈꯣꯏꯅ ꯄꯣꯠ ꯆꯩ ꯄꯣꯔꯛꯑꯗꯤ ꯁ꯭ꯋꯥꯏꯗ ꯍꯦꯛꯇ ꯂꯩꯕ ꯎꯔꯝꯅꯤ꯫ ꯁ꯭ꯋꯥꯏꯁꯤꯗ ꯐꯠ ꯍꯦꯛꯇ ꯐꯥꯎꯗꯣꯔꯛꯑꯦꯕ ꯑꯩꯈꯣꯏ ꯄꯣꯠ ꯆꯩꯒꯤ ꯌꯨꯝꯗꯒꯤ꯫ ꯁ꯭ꯋꯥꯏ ꯖꯒꯥꯁꯤꯗ ꯑꯩꯈꯣꯏꯒꯤ ꯄꯣꯠ ꯆꯩ, ꯃꯅꯤꯄꯨꯔꯒꯤ ꯄꯣꯠ ꯆꯩ ꯍꯥꯏꯇꯥꯔꯦ, ꯊꯣꯛꯑꯣ ꯍꯥꯏꯕꯗ ꯊꯣꯛꯑꯦꯕ꯫ ꯌꯨꯝꯗꯒꯤ ꯑꯥꯗ ꯄꯣꯠ ꯆꯩ ꯊꯥꯈꯤꯕꯁꯦ ꯁꯤꯗꯩꯗ ꯐꯨꯛ ꯂꯥꯎ ꯐꯥꯎꯒꯠꯂꯛꯑꯦꯕ꯫ ꯑꯗꯨꯅ ꯑꯩꯈꯣꯏ ꯁꯤꯗꯩꯗ ꯑꯣꯛꯄ ꯉꯥꯏꯔꯤꯅꯦꯕ, ꯐꯥꯎꯒꯠꯂꯛꯄꯗ ꯇꯥꯛ ꯂꯥꯎ ꯑꯣꯛꯄ꯫ ꯑꯁ, ꯃꯥ ꯑꯩ ꯇꯥꯜꯂꯤꯁꯦ ꯑꯩ ꯆꯠꯂꯣꯏ꯫ ꯊꯣꯏꯊꯣꯏꯅ ꯑꯩ ꯚꯤꯗꯤꯑꯣꯗ ꯌꯥꯎꯔꯛꯀꯅꯨ, ꯆꯠꯂꯣꯏꯌꯦ꯫ ꯀꯩꯒꯤꯅꯣ ꯅꯪ ꯄꯄꯥ ꯇꯥꯜꯂꯤꯗꯣ? ꯑꯩ ꯆꯠꯂꯒꯦ꯫ ꯍꯥ? ꯐꯣꯇꯣ ꯗꯦꯈꯣ ꯀꯥꯏ ꯍꯥꯏꯁꯤꯜꯂꯦ꯫ ꯀꯅꯥ ꯉꯥꯏꯔꯤꯅꯣ ꯕ꯭ꯂꯦꯁꯤꯅ? ꯇꯨ ꯃꯤꯅꯨ ꯀꯦꯠ ꯑꯃ ꯊꯣꯛꯂꯛꯑꯦ ꯇꯨ꯫ ꯗꯪ ꯇꯧꯔꯨꯆꯣ꯫ ꯆꯪꯁꯤꯜꯂꯒ ꯇꯧꯒꯗꯧꯅꯤꯅꯦ꯫ ꯉꯁꯥꯏꯗ ꯂꯥꯛꯄ꯭ꯔꯥ ꯌꯦꯡꯉꯨꯆꯣꯅꯦ꯫ ꯉꯁꯥꯏ ꯊꯣꯛꯑꯒ ꯂꯥꯛꯄ꯭ꯔꯥ ꯌꯦꯡꯉꯨꯆꯣ꯫ ꯄꯥꯕꯨꯡ ꯂꯥꯛꯄ꯭ꯔꯥ ꯌꯦꯡꯉꯨ꯫ ꯃꯈꯨꯠ ꯆꯤꯛꯀꯅꯨ, ꯇꯨꯀꯠꯆꯩ꯫ ꯅꯪ ꯑꯇꯣꯞꯄꯗꯁꯨ ꯄꯨꯡꯄꯥꯏ ꯄꯥꯏꯁꯜꯂꯒ꯫ ꯊꯣꯏꯊꯣꯏ, ꯅꯪ ꯆꯠꯄꯗꯨꯗꯤ ꯀꯩꯅꯣꯅ, ꯍꯧꯗꯣꯡꯅ ꯉꯥ ꯆꯥꯔꯝꯗꯥꯏꯒꯤ ꯂꯨꯝꯃ ꯆꯠꯄꯗꯣ ꯃꯥꯜꯂꯤ꯫ ꯁꯨꯃꯥꯏꯅ ꯇꯧꯔ ꯆꯠꯂꯦ ꯇꯞꯇ꯫ ꯃꯄꯥ ꯃꯆꯥ ꯐꯝꯕꯗ ꯉꯥꯏꯕ ꯋꯥꯗꯅ ꯍꯧꯒꯠꯂꯒ ꯑꯃꯨꯛ ꯆꯠꯈ꯭ꯔꯦ꯫ ꯅꯣꯏ ꯑꯅꯤ ꯅꯝꯕꯤꯔꯤꯅꯤ ꯀꯩꯅꯣ꯫ ꯏꯕꯨꯡꯉꯣ, ꯏꯁꯩꯒ ꯁꯛꯂꯛꯀꯅꯣ꯫ ꯅꯠꯇꯦ, ꯀꯃꯥꯏ ꯉꯥꯎꯔꯤꯅꯣ? ꯅꯍꯥꯟꯈꯩ ꯑꯗꯨꯝ ꯂꯥꯛꯄꯗꯨ ꯂꯥꯛꯇꯗ꯫ ꯇꯥꯃꯣꯁꯤ ꯁꯤ ꯑꯣꯛꯇꯣꯗ ꯊꯥꯗꯣꯛꯈ꯭ꯔꯦ, ꯅꯤꯖꯥꯃꯨꯗꯤꯟ ꯆꯠꯀꯗꯣꯏꯅꯦ꯫ ꯑꯗꯣ ꯑꯩ ꯑꯃꯨꯛ ꯍꯧꯖꯤꯛ ꯃꯦꯇ꯭ꯔꯣ ꯃꯅꯨꯡꯗ ꯆꯪꯉꯒꯦ꯫ ꯑꯗꯣ ꯉꯁꯤꯁꯦ ꯈꯔ ꯍꯣꯕꯦ ꯍꯣꯕꯦ ꯇꯧꯕꯗꯨꯗ ꯚꯤꯗꯤꯑꯣꯁꯦ ꯐꯖꯅ ꯅꯝꯃꯛꯇ꯭ꯔꯕꯅꯤ꯫ ꯇꯥꯃꯣꯗꯣ ꯃꯇꯝ ꯈꯔ ꯊꯦꯡꯕ, ꯌꯧꯕ ꯈꯔ ꯊꯦꯡꯅ ꯌꯧꯔꯛꯄ꯫ ꯍꯧꯖꯤꯛ ꯀꯩꯅꯣꯅꯦ, ꯇꯥꯃꯣꯒꯤ ꯐꯣꯟꯁꯦ ꯀꯧꯔꯝꯃꯦ, ꯍꯣꯕꯦ ꯍꯣꯕꯦ ꯍꯣꯕꯦ꯫ ꯉꯁꯤꯁꯦ ꯍꯥꯊꯨ ꯍꯥꯊꯨ ꯃꯇꯝꯁꯦ, ꯇꯥꯏꯃꯤꯡꯁꯦ ꯈꯔ ꯌꯥꯗꯕ꯫ ꯑꯣꯛꯇꯣ ꯐꯥꯔꯒ ꯂꯥꯛꯏꯅꯦ, ꯀꯩꯅꯣꯗ, ꯔꯦꯜꯋꯦ ꯁ꯭ꯇꯦꯁꯟꯗ ꯊꯦꯡꯅꯁꯦꯅ꯫ ꯑꯗꯨ ꯇꯥꯃꯣ ꯉꯥꯏꯔꯝꯒꯦꯗꯤ ꯍꯥꯏꯔꯤ, ꯅꯪꯕ꯭ꯔꯥ ꯌꯦꯡꯉꯒꯦ꯫ ꯅꯪꯉꯒꯗꯤ ꯐꯣꯟꯁꯦ ꯄꯥꯏꯈꯤꯅꯕꯅ, ꯍꯥꯏꯗꯤ ꯐꯣꯟ ꯊꯅꯝꯕ ꯍꯥꯏꯁꯦ ꯕꯦꯔꯥꯅꯤꯗꯅꯀꯣ꯫ ꯑꯗꯨꯒꯤ ꯍꯧꯖꯤꯛ ꯑꯣꯛꯇꯣ ꯇꯣꯡꯉ ꯂꯥꯛꯑꯦ꯫ ꯑꯗꯣ ꯇ꯭ꯔꯥꯐꯤꯛ ꯖꯥꯝꯁꯨ ꯑꯔꯣꯏꯕꯤꯅꯦ ꯇꯥꯔꯤꯁꯦ, ꯑꯩ ꯌꯦꯡꯍꯜꯂꯛꯀꯦ꯫ ꯌꯦꯡꯉꯣ, ꯁꯤꯗꯩꯗ ꯑꯣꯛꯇꯣ ꯂꯦꯞꯈ꯭ꯔꯦ, ꯇ꯭ꯔꯥꯐꯤꯛ ꯖꯥꯝ ꯂꯩꯃꯟꯗꯅ꯫ ꯍꯧꯖꯤꯛ ꯑꯣꯛꯇꯣꯁꯤꯗꯤ ꯑꯔꯣꯏꯕꯤ ꯇꯥꯈꯩꯅ ꯊꯧꯔꯤꯁꯦ, ꯍꯥꯏꯗꯤ ꯑꯩꯈꯣꯏ ꯃꯇꯝꯁꯦ ꯌꯥꯗ꯭ꯔꯦꯅ ꯍꯥꯏꯕꯒꯤꯀꯣ꯫ ꯑꯗꯨꯅ ꯁꯤꯒꯨꯝꯕ ꯃꯇꯝꯁꯤꯗꯤ ꯑꯩꯈꯣꯏ ꯑꯣꯛꯇꯣ ꯍꯦꯂꯤꯀꯣꯞꯇꯔꯗꯧꯅ ꯄꯥꯏꯍꯟꯅꯤꯡꯉꯦ ꯍꯥꯏꯇꯥꯔꯦ꯫ ꯆꯠꯂꯨ, ꯆꯠꯂꯨ, ꯆꯠꯂꯨ꯫ ꯇꯥꯃꯣꯁꯨ ꯆꯦꯟꯁꯤꯟꯈ꯭ꯔꯦ ꯁꯤ ꯃꯣꯕꯥꯏꯜ ꯄꯤꯕꯒꯤ꯫ ꯃꯇꯝꯗꯤ ꯌꯥꯗ꯭ꯔꯕ, ꯃꯇꯝ ꯃꯤꯅꯤꯠ ꯈꯔ, 4 ꯈꯛꯇ ꯉꯥꯏꯔꯦ꯫ ꯑꯗꯨ ꯌꯧꯈ꯭ꯔꯦ, ꯐꯔꯦ꯫ ꯑꯩꯁꯨ ꯆꯪꯉꯒꯦ꯫ अरे यार, ओ मेरा भाई, मोबाइल छोड़ के चले गए। यार, उसमें हम रुके हैं यहाँ पर। नहीं, बहुत देर बाद यूट्यूब में आएंगे भैया। ये हमारी तरफ। अच्छा, अच्छा, अच्छा। तो हमारे ड्राइवर साहब है, ड्राइवर साहब की वजह से हम पहुंच पाया, तो thank you very much. Helicopter की तरह चलाए आज वो तो। Thank you, thank you भैया जी, thank you very much. ꯑꯗꯣ ꯑꯩꯈꯣꯏ ꯍꯧꯖꯤꯛ ꯌꯧꯔꯦ꯫ ꯍꯦꯛꯇ ꯒꯥꯔꯤꯁꯦ ꯑꯔꯣꯏꯕꯤ ꯇꯥꯕꯅꯦ ꯃꯥꯅ ꯉꯁꯤ ꯊꯧꯕ ꯈꯨꯊꯧꯁꯦ꯫ ꯆꯠꯈꯤꯕꯗꯗ ꯅꯠꯇꯦ, ꯍꯜꯂꯛꯄꯗ꯫ ꯁꯤꯗꯁꯨ ꯂꯩꯔꯦ, ꯃꯃꯥ ꯃꯆꯥ ꯁꯤꯗ ꯉꯥꯏꯔꯒ ꯎꯗ꯭ꯔꯤꯒꯦ ꯂꯥꯛꯄ꯫ ꯑꯩꯅ ꯑꯗꯨ ꯅꯥꯀꯟꯗ ꯌꯦꯡꯉꯦ꯫ ꯇꯨ, ꯁꯤꯅ ꯁꯤ ꯀꯩꯅꯣ, ꯅꯠꯇꯦ, ꯄꯨꯔ ꯐꯣꯟ ꯆꯠꯄ꯫ ꯊꯝꯃꯝꯃꯤꯗꯣ꯫ ꯑꯩꯅ ꯏꯇꯩꯗꯁꯨ ꯍꯥꯏꯈ꯭ꯔꯕꯅꯦ꯫ ꯁꯤ ꯃꯥꯅ ꯐꯣꯟ ꯊꯅꯝꯃꯤꯁꯦ ꯁꯤ ꯀꯩꯅꯣ ꯇꯧꯔꯒꯗꯤ, ꯍꯥꯏꯗꯤ ꯐꯣꯟꯗꯣ ꯄꯣꯔꯛꯇ꯭ꯔꯒꯗꯤ ꯁꯤ ꯄꯤꯔꯣꯏꯅ ꯇꯧꯕꯒ ꯆꯞ ꯃꯥꯟꯅꯔꯦꯅ꯫ ꯑꯩꯅ ꯐꯣꯟꯗꯣ ꯊꯝꯃꯝꯗ꯭ꯔꯒꯗꯤ ꯁꯤ ꯆꯥꯕ ꯐꯪꯉꯔꯣꯏꯗꯕꯅꯤ꯫ ꯍꯋꯥꯏꯖꯥꯔꯒꯤꯗꯣ꯫ ꯑꯗꯨꯗꯤ ꯐꯣꯟꯗꯣ ꯊꯝꯃꯝꯗꯕꯅꯤꯅ ꯏꯇꯩꯅ ꯑꯗꯨꯝ ꯆꯥꯔꯦ꯫ ꯂꯥ, ꯆꯪꯉꯁꯤ ꯂꯥꯎ꯫ ꯌꯥꯏ, ꯂꯥꯛꯑꯣ꯫ ꯑꯩꯈꯣꯏ ꯉꯁꯤ ꯃꯤꯁꯟ ꯏꯝꯄꯣꯁꯤꯕꯜ ꯑꯅ ꯐꯤꯂꯝꯗꯨꯒꯤ ꯁꯨꯇꯤꯡ ꯂꯣꯏꯔꯦ꯫ ꯐꯤꯂꯝ ꯅꯝꯃꯨꯔ ꯃꯇꯨꯡꯗ ꯍꯧꯖꯤꯛ ꯌꯨꯝꯗꯒꯤ ꯏꯃꯥꯅ ꯊꯥꯕꯤꯔꯛꯄ ꯄꯣꯠꯆꯩꯁꯤꯡ ꯑꯩꯈꯣꯏ ꯀꯩꯅꯣ ꯇꯧꯔꯛꯀꯦ꯫ ꯀꯔꯤ ꯀꯔꯤꯅꯣꯗꯣ ꯑꯩꯈꯣꯏ ꯍꯧꯖꯤꯛ ꯎꯠꯆꯔꯛꯀꯦ꯫ ꯎꯠꯊꯣꯔꯛꯀꯦ꯫ ꯑꯁꯤꯒꯤ ꯄꯤꯡꯛ ꯀꯂꯔꯒꯤ ꯀꯩꯅꯣꯁꯦ, ꯇꯤꯐꯤꯟ ꯃꯆꯥꯁꯦ, ꯑꯁꯤꯗ ꯀꯩꯅꯣ ꯁ꯭ꯄꯦꯁꯦꯜ ꯑꯃ ꯌꯥꯎꯔꯤ, ꯍꯧꯖꯤꯛ ꯍꯥꯏꯗꯣꯛꯈꯤꯔꯣꯏ꯫ ꯁꯤ ꯏꯃꯥꯅ ꯄꯣꯠ ꯑꯩꯈꯣꯏꯒꯤ ꯊꯥꯅꯕꯒꯤ ꯑꯩꯅ ꯊꯥꯕꯤꯔꯛꯑꯣꯅ ꯊꯥꯔꯛꯄꯅꯦ꯫ ꯂꯣꯝꯕ꯫ ꯀꯥꯡꯒꯣꯃꯥꯟꯗꯤ ꯌꯥꯎꯔꯝꯃꯣꯏꯗ꯫ ꯇꯈꯦꯜ ꯂꯩꯅꯦ꯫ ꯀꯥꯡꯒꯣꯃꯥꯟ ꯍꯥꯞꯄꯛꯄ꯭ꯔꯣ? ꯀꯅꯥꯅ ꯍꯥꯞꯄꯛꯑꯣ ꯍꯥꯏꯒꯦ? ꯑꯃ ꯀꯩꯅꯣꯝ ꯍꯥꯏꯕꯗꯣ ꯀꯩ, ꯅꯥꯎꯁꯦꯛ ꯍꯥꯏꯕ꯭ꯔꯥ? ꯁꯤꯗꯩꯗ ꯇꯈꯦꯜ ꯂꯩꯅꯦ, ꯑꯗꯨꯒ ꯀꯩꯅꯣꯅꯦ, ꯂꯣꯝꯕꯅꯦ, ꯑꯗꯒꯤ ꯇꯦꯛꯇꯥꯅꯦ, ꯃꯨꯛꯊ꯭ꯔꯨꯕꯤꯅꯦ꯫ ꯑꯗꯨꯗꯨꯒꯤ ꯄꯥꯝꯕꯤ ꯊꯥꯕꯤꯔꯛꯄꯅꯦ ꯏꯃꯥꯅ꯫ ꯑꯗꯣ ꯁꯤꯁꯤꯃ ꯍꯧꯖꯤꯛ ꯄꯣꯠ ꯆꯩꯁꯦ ꯄꯨꯊꯣꯛꯄ ꯍꯦꯛ ꯂꯣꯏꯕꯒ ꯀꯩꯅꯣ ꯇꯧꯔꯅꯤ, ꯊꯥꯖꯤꯜꯂꯅꯤ꯫ ꯊꯔꯣꯏ꯫ ꯁꯤꯗꯩꯗ ꯉꯥꯅꯨ ꯑꯍꯨꯝꯒꯤ ꯀꯩꯅꯣ ꯊꯔꯣꯏ ꯊꯥꯕꯤꯔꯛꯑꯦ꯫ ꯉꯥꯅꯨꯒꯤꯗꯤ ꯑꯇꯩ ꯌꯥꯎꯕ ꯌꯥꯎꯗꯕ ꯁꯤꯃꯗꯤ ꯌꯥꯎꯗ ꯌꯥꯗꯦꯅ꯫ ꯑꯗꯨꯒ ꯁꯤꯗ ꯀꯩ ꯀꯩ ꯌꯥꯎꯒꯦꯗꯣ ꯍꯥꯏꯖꯔꯛꯑꯒꯦ꯫ ꯃꯨꯛꯊ꯭ꯔꯨꯕꯤꯁꯦ ꯑꯩꯈꯣꯏꯅ ꯈꯔ ꯌꯥꯝꯅ ꯍꯥꯞꯄꯤꯔꯛꯑꯣ꯫ ꯃꯨꯛꯊ꯭ꯔꯨꯕꯤ ꯃꯅꯥꯁꯦ ꯍꯥꯏꯗꯤ ꯊꯔꯣꯏ ꯊꯣꯡꯕꯒꯤ ꯋꯥ ꯉꯥꯛ ꯅꯠꯇꯅ ꯕꯣꯔꯥ ꯍꯧꯔꯒꯁꯨ, ꯑꯗꯒꯤ ꯕꯣꯔꯥ ꯍꯧꯕ ꯅꯠꯇꯕꯗ ꯀꯩꯗꯅꯣ, ꯀꯥꯡꯉꯧꯗꯔꯣ ꯑꯩꯈꯣꯏ ꯍꯥꯞꯄꯗꯣ? ꯀꯥꯡꯉꯧꯗ ꯑꯣꯏꯔꯒꯁꯨ ꯂꯣꯏ ꯍꯥꯎꯋꯦ꯫ ꯑꯗꯨꯅ ꯃꯨꯛꯊ꯭ꯔꯨꯕꯤ ꯃꯅꯥꯁꯦ ꯍꯥꯞꯄꯤꯔꯛꯑꯣꯅ ꯇꯧꯔ ꯏꯃꯥꯅ ꯃꯌꯥꯝ ꯍꯦꯛ ꯍꯥꯞꯄꯤꯔꯛꯑꯦ꯫ ꯑꯗꯒꯤ ꯑꯩꯈꯣꯏ ꯌꯨꯝꯗ ꯀꯩꯅꯣ ꯌꯥꯝ ꯐꯩꯌꯦꯕ, ꯑꯋꯥ ꯐꯗꯤꯒꯣꯝꯁꯦ ꯌꯥꯝ ꯐꯩꯌꯦꯕ, ꯆꯥꯕꯤꯕꯁꯨ ꯏꯟꯊꯤ ꯅꯨꯡꯉꯥꯏꯅ ꯆꯥꯗꯕ, ꯆꯥꯗꯕ ꯍꯥꯏꯗꯤ ꯐꯕꯅ ꯍꯦꯟꯕꯗꯣ꯫ ꯑꯗꯒꯤ ꯌꯣꯜꯂꯁꯨ ꯏꯟꯊꯤ ꯅꯨꯡꯉꯥꯏꯅ ꯑꯩꯈꯣꯏ ꯑꯗꯥꯏꯗ ꯁꯤꯠꯇꯦ, ꯀꯩꯅꯣ ꯇꯧꯕ, ꯀꯩꯊꯦꯜ ꯀꯥꯕꯤꯁꯤꯡꯁꯨ ꯄꯩꯁꯥꯁꯨ ꯌꯥꯝꯅ ꯀꯩꯅꯣ ꯇꯧꯗꯕꯅꯤꯅ ꯌꯥꯝ ꯍꯣꯡ ꯍꯣꯡꯅ ꯏꯊꯤ ꯅꯨꯡꯉꯥꯏ ꯁꯤꯠꯇꯦꯅ ꯁꯨꯝ ꯌꯨꯝꯗ ꯑꯔꯦꯝꯕ ꯂꯩꯕꯗꯨꯗ ꯑꯩꯈꯣꯏꯅ ꯈꯔ ꯌꯥꯝ ꯍꯥꯞꯇꯣꯛꯄꯤꯔꯛꯑꯣꯅ ꯑꯗꯨ ꯑꯋꯥ ꯐꯗꯤꯒꯣꯝꯁꯨ ꯐꯅꯌꯥꯝ ꯍꯥꯞꯄꯤꯔꯛꯑꯦ꯫ ꯄꯨꯟꯁꯤꯟꯕꯗꯨꯗ ꯀꯩꯅꯣ ꯇꯧꯔꯤꯅꯦ꯫ ꯑꯗꯒꯤ ꯇꯦꯅꯧ ꯃꯥꯟꯕꯤꯁꯤꯅ ꯑꯩꯈꯣꯏꯒꯤ ꯏꯆꯦꯇꯣꯟꯅ ꯄꯤꯔꯛꯑꯦ꯫ ꯑꯩꯈꯣꯏ ꯅꯥꯎꯅꯁꯨ ꯑꯅꯧꯕ ꯑꯃꯅꯤ꯫ ꯑꯗꯒꯤ ꯑꯁꯣꯝꯒꯤ ꯁꯤꯂꯥꯒꯤ ꯃꯆꯦ ꯌꯥꯏꯃꯅꯁꯨ ꯈꯔ ꯄꯤꯔꯛꯑꯦꯅ ꯍꯥꯏ ꯏꯇꯩꯃꯗꯨꯅ꯫ ꯑꯅꯧꯕꯁꯦ꯫ ꯃꯨꯛꯇ꯭ꯔꯨꯕꯤꯁꯤꯗꯤ ꯃꯩ ꯇꯥꯔꯦ, ꯀꯪꯍꯜꯂꯗꯧꯅꯤꯁꯦ꯫ ꯁꯤ, ꯑꯃꯠꯇ ꯃꯥꯡꯍꯟꯗꯦ꯫ ꯁꯤꯁꯦ ꯌꯥꯝ ꯕꯣꯔꯥꯗ ꯌꯥꯝ ꯍꯥꯎ ꯂꯩꯔꯝꯃꯦ꯫ ꯕꯣꯔꯥꯗꯁꯨ ꯃꯅꯝ ꯌꯥꯝ ꯅꯨꯡꯁꯤꯌꯦꯕ ꯁꯤ ꯊꯥꯛꯄ꯫ ꯑꯗꯩ ꯀꯥꯡꯉꯧꯗꯁꯨ ꯆꯥꯕ ꯌꯥꯏ, ꯂꯣꯏ ꯁꯤꯖꯤꯟꯅꯕ ꯌꯥꯏ꯫ ꯃꯨꯛꯇ꯭ꯔꯨꯕꯤꯁꯦ ꯌꯥꯝ ꯀꯥꯟꯅꯔꯝꯕꯖꯥꯠꯅꯤ꯫ ꯃꯅꯝꯁꯤꯁꯨ ꯉꯥꯎꯋꯦ꯫ ꯃꯅꯝꯁꯤꯁꯨ ꯆꯤꯟꯈꯥ ꯅꯨꯡꯉꯥꯏꯇꯕ ꯈꯣꯠꯇꯕꯒꯤꯁꯨ ꯕꯦꯁꯅꯤꯗꯅ ꯁꯦ꯫ ꯁꯤꯁꯤꯃ ꯁ꯭ꯋꯥꯏꯗ ꯊꯥꯡꯗꯣꯔꯛꯑꯒꯦ꯫ ꯀꯀꯥ, ꯁꯤ ꯀꯩꯅꯣ? ꯑꯗꯨꯅ ꯅꯣꯏ ꯏꯇꯩꯅ ꯁꯧꯒ꯭ꯔꯤ ꯍꯥꯏꯕꯗꯣ, ꯑꯣ, ꯁꯤꯔꯣ ꯁꯧꯒ꯭ꯔꯤ? ꯅꯪꯅ ꯍꯥꯞꯄꯅꯨ ꯍꯥꯏꯕꯗ ꯃꯥꯅ ꯑꯗꯨꯝ ꯍꯥꯞꯆꯤꯜꯂꯛꯑꯝꯃꯅꯤ꯫ ꯃꯥꯗꯤ ꯌꯥꯝ ꯄꯥꯝꯃꯦꯌꯦ ꯑꯩꯈꯣꯏ ꯅꯥꯎꯅ꯫ ꯑꯗꯨꯗꯩꯗ ꯆꯥꯎꯅ ꯍꯥꯞꯄꯛꯑꯕ ꯑꯣꯏꯔꯝꯃꯦ꯫ ꯁꯤꯗꯤ ꯆꯍꯤꯁꯨ ꯀꯩꯅꯣ ꯇꯧꯗꯦ ꯍꯥꯏꯕꯅꯦ, ꯑꯗꯨꯝ ꯍꯧꯔ ꯂꯩ ꯍꯥꯏꯕꯅꯦ꯫ ꯃꯥꯗꯤ ꯁꯧꯒ꯭ꯔꯤ ꯑꯃꯗꯣ ꯄꯥꯝꯗꯦ, ꯁꯤ ꯄꯥꯝꯃꯦ꯫ ꯇꯥꯃꯣꯔꯣ ꯍꯥꯏꯁꯦ? ꯑꯣ, ꯑꯗꯨ ꯃꯥꯅ ꯄꯥꯝꯕꯗꯨꯗ ꯍꯥꯞꯄꯤꯔꯛꯏ ꯑꯣꯏꯔꯝꯒꯅꯤ꯫ ꯐꯔꯦ, thank you ꯍꯥꯞꯄꯤꯔꯛꯄꯩ꯫ ꯑꯗꯣ ꯑꯩꯈꯣꯏ ꯃꯔꯣꯏ ꯅꯄꯥꯛꯄꯤꯁꯦ ꯌꯨꯝꯗ ꯍꯦꯛꯇ ꯌꯥꯝ ꯐꯩꯌꯦꯅ ꯍꯥꯏꯕꯅꯦ꯫ ꯑꯗꯣ ꯈꯔ ꯀꯩꯅꯣ ꯇꯧꯔꯦ, ꯃꯌꯥꯝꯁꯦ ꯍꯥꯞꯆꯤꯜꯂꯛꯄꯗ ꯄꯥꯠꯁꯜꯂꯦ ꯑꯗꯨ꯫ ꯑꯗꯣ ꯋꯥꯡꯗꯤ ꯌꯥꯝ ꯋꯥꯡꯕ꯫ ꯁꯤꯁꯦ ꯊꯝꯕ ꯑꯝꯇ ꯌꯥꯔꯔꯣꯏ꯫ ꯄꯥꯛꯅꯝ ꯁꯠ ꯂꯥꯎ ꯅꯝꯊꯣꯛꯍꯧꯗ꯭ꯔꯗꯤꯀꯣ꯫ ꯍꯥꯏꯗꯤ ꯄꯠꯁꯜꯂꯛꯑꯦ ꯇꯨ꯫ ꯑꯗꯒꯤ ꯍꯥꯏꯗꯤ ꯑꯃꯨꯛ ꯌꯨꯝꯗꯒꯤꯗꯤ ꯉꯔꯥꯡ ꯑꯃꯨꯛ ꯄꯣꯠꯁꯤ ꯄꯤꯔꯛꯏꯅꯦ꯫ ꯑꯗ ꯁꯣꯝꯗ ꯃꯊꯪ ꯃꯊꯪ ꯀꯩꯅꯣ ꯇꯧꯕꯁꯦ ꯇꯥꯃꯣ ꯍꯣꯏꯒ ꯑꯩꯈꯣꯏꯒꯁꯨ ꯊꯥꯞꯅꯕꯅꯤꯅꯕ ꯍꯥꯟꯅ ꯋꯥꯠꯂꯤꯉꯩꯗꯩ꯫ ꯑꯗꯣ ꯀꯩꯅꯣ? ꯉꯥ ꯀꯧꯇꯥ ꯃꯥꯜꯂꯦ꯫ ꯉꯥ ꯀꯧꯇꯥꯁꯦ ꯁꯣꯏꯗꯅ ꯄꯤꯔꯛꯏꯔꯣ ꯑꯩꯈꯣꯏꯗ? ꯁꯤ ꯀꯅꯥꯅ ꯄꯤꯔꯛꯄ ꯑꯣꯏꯗꯣꯏꯅꯣ ꯈꯪꯗꯦ꯫ ꯃꯤꯒꯤ ꯄꯤ ꯍꯥꯞꯄꯣ ꯍꯥꯏꯕꯗ ꯑꯩꯈꯣꯏꯗ ꯄꯤꯁꯜꯂꯛꯑꯕ? ꯃꯤꯒꯤꯗꯤ ꯀꯅꯥꯒꯤ? ꯍꯥꯏꯗꯤ ꯇꯥꯃꯣ ꯍꯣꯏ ꯃꯃꯥꯟꯅꯕꯒꯤꯒ ꯍꯥꯏꯕ ꯑꯗꯣꯝꯒꯤꯗ꯫ ꯑꯩꯈꯣꯏꯒꯤ ꯑꯃ ꯍꯥꯄꯛꯏ ꯖꯥꯠꯂꯥ? ꯈꯪꯗꯦ꯫ ꯁꯦ, ꯁꯤꯅ ꯌꯨꯝꯗ ꯄꯥꯟꯕ꯫ ꯇꯨ ꯁꯤꯁꯤꯅ ꯑꯩꯈꯣꯏ ꯍꯟꯗꯛ ꯌꯨꯝꯗ ꯀꯣꯝꯂꯥ ꯌꯥꯝ ꯄꯥꯜꯂꯦꯕꯀꯣ꯫ ꯌꯥꯝ ꯆꯥꯎꯋꯦ꯫ ꯀꯣꯝꯂꯥ ꯌꯥꯝ ꯄꯥꯟꯕꯗꯨꯗ ꯑꯩꯈꯣꯏ ꯊꯣꯏꯊꯣꯏꯅ ꯃꯕꯣꯛꯇ ꯑꯩꯒꯤ ꯑꯣꯔꯦꯟꯖ ꯆꯥꯅꯤ, ꯑꯣꯔꯦꯟꯖ ꯆꯥꯅꯤ ꯍꯥꯏꯕꯗꯨꯗ ꯏꯃꯥꯅ ꯃꯁꯨꯒꯤ ꯁꯔꯨꯛ ꯌꯧꯔꯛꯏꯅꯤ ꯌꯨꯝꯗꯒꯤ ꯀꯣꯝꯂꯥꯁꯦ꯫ ꯑꯩꯁꯨ ꯍꯥꯏꯗꯤ ꯍꯥꯏꯍꯧꯗ꯭ꯔꯦ꯫ ꯅꯣꯏꯁꯨ ꯑꯃꯃꯝ ꯇꯦꯁ ꯇꯧꯑꯣꯅ ꯌꯨꯝ ꯑꯅꯤꯗ ꯑꯩꯈꯣꯏꯒꯤ ꯑꯃ ꯄꯣꯔꯛꯑꯣ꯫ ꯑꯩꯅ ꯍꯥꯏꯗꯨꯗꯤ꯫ ꯅꯠꯇꯦꯗ, ꯑꯩꯅꯁꯨ ꯍꯥꯏꯍꯧꯗ꯭ꯔꯦ꯫ ꯇꯥꯃꯣꯗ ꯑꯩꯅ ꯍꯥꯏꯕꯗ ꯌꯥꯗ꯭ꯔꯤꯗꯨꯗꯤ꯫ ꯑꯩꯅ ꯑꯃꯃꯝ ꯀꯩꯅꯣ ꯇꯧꯔꯁꯤ, ꯑꯩꯈꯣꯏꯒꯤꯗꯤ ꯃꯃꯤꯡꯒꯤ ꯋꯥꯅꯤ, ꯁꯤꯗꯁꯨ ꯐꯪꯕꯅꯤꯅ ꯑꯃꯈꯛ ꯄꯨꯕꯤꯔꯛꯑꯣ ꯍꯥꯏꯕꯗ ꯇꯥꯃꯣꯅ ꯑꯦ ꯑꯍꯨꯝꯃꯛ ꯄꯨꯔꯛꯀꯗꯣꯏꯅꯦꯅ ꯍꯥꯏꯕꯗꯣ꯫ ꯑꯗꯨꯗꯁꯨ ꯆꯥꯅꯕ ꯄꯣꯠ ꯆꯩꯁꯨ ꯌꯥꯎꯔꯤꯕ ꯐꯤ ꯈꯛꯇꯔꯣ ꯑꯗꯣ? ꯁꯤꯗꯅ ꯐꯤ ꯑꯣꯏꯔꯝꯗꯧ ꯃꯥꯜꯂꯦ꯫ ꯆꯥꯅꯕꯗꯤ ꯁꯤꯅ ꯂꯣꯏꯔꯕ? ꯂꯣꯏꯔꯦ꯫ ꯆꯥꯅꯕꯗꯤ ꯍꯟꯗꯛꯇꯤ ꯍꯥꯟꯅꯒꯤꯗꯧꯅꯗꯤ ꯌꯥꯝꯗ꯭ꯔꯦ꯫ ꯑꯩꯈꯣꯏꯅꯁꯨ ꯊꯑꯣꯏꯅ ꯌꯥꯝꯅ ꯀꯩꯅꯣ ꯇꯧꯕꯗꯣ ꯍꯥꯏꯗ꯭ꯔꯦꯕꯀꯣ꯫ ꯍꯥꯏꯗꯤ ꯍꯟꯗꯛ ꯀꯨꯏꯗ꯭ꯔꯤꯗꯅ, ꯃꯃꯥꯡ ꯊꯥꯗ ꯑꯃꯨꯛꯁꯨ ꯄꯨꯕꯤꯔꯛꯑꯝꯃꯕꯅꯤꯅ꯫ ꯑꯗꯣ ꯃꯔꯨꯑꯣꯏꯅ ꯊꯣꯏꯊꯣꯏꯒꯤ ꯀꯩꯅꯣꯁꯤꯅꯦꯕ, ꯃꯣꯏꯕꯨꯡꯁꯤꯅꯦꯕ, ꯃꯕꯣꯛꯀ ꯋꯥꯔꯤ ꯁꯥꯟꯅꯕ ꯈꯨꯗꯤꯡꯒꯤ "ꯕꯣꯕꯣꯛ ꯊꯔꯣꯏ, ꯕꯣꯕꯣꯛ ꯊꯔꯣꯏ" ꯍꯥꯏꯕꯗꯨꯗ꯫ ꯑꯗꯣ ꯊꯔꯣꯏꯁꯦ ꯀꯩꯅꯣ ꯇꯧꯔꯦ꯫ ꯑꯗꯨꯁꯨ ꯍꯟꯗꯛ ꯊꯔꯣꯏꯁꯤꯁꯨ ꯑꯃꯨꯛ ꯏꯁꯤꯡ ꯆꯥꯎꯗꯅ ꯅꯣꯡꯒ ꯇꯧꯕꯗꯨꯗ ꯐꯔꯛ ꯇꯥꯗꯅ ꯀꯩꯅꯣꯒꯤ ꯅꯨꯡ ꯊꯔꯣꯏ ꯑꯣꯏꯅ ꯈꯔ, ꯑꯌꯥꯝꯕ ꯅꯨꯡ ꯊꯔꯣꯏꯒ ꯅꯤꯡꯒꯥꯕꯤꯒ ꯈꯔ ꯄꯨꯜꯂꯛꯑꯦ ꯍꯥꯏꯕꯅꯤ, ꯈꯔ ꯑꯃꯅ ꯄꯨꯈ꯭ꯔꯤꯗꯒꯤꯅ꯫ ꯁꯤꯒꯤ ꯐꯤꯁꯤꯅ ꯑꯩꯈꯣꯏ ꯀꯅꯥꯒꯨꯝꯕ ꯑꯝꯗ ꯒꯤꯐ ꯄꯤꯒꯗꯧꯕ ꯂꯩꯕꯀꯣ꯫ ꯑꯩꯈꯣꯏ ꯁꯤꯗ ꯂꯩꯕ ꯅꯠꯇꯦ, ꯑꯊꯥꯞꯄꯅꯦ, ꯍꯥꯏꯗꯤ ꯍꯥꯏꯗꯣꯛꯑꯔꯣꯏ ꯀꯅꯥꯒꯤꯅꯣꯗꯣ, ꯑꯇꯣꯞꯄ ꯁ꯭ꯇꯦꯠꯇ ꯂꯩꯕ ꯃꯤꯒꯤꯅꯦ꯫ ꯑꯗꯨꯒꯤ ꯒꯤꯐ ꯄꯤꯅꯅꯕ ꯌꯨꯝꯗꯒꯤ ꯊꯥꯍꯜꯂꯛꯄꯅꯦ꯫ ꯌꯦꯡꯉꯣ, ꯃꯃꯥꯅ ꯃꯆꯥ ꯅꯨꯡꯁꯤꯕ ꯍꯥꯏꯁꯦ ꯂꯥꯟ ꯐꯅ ꯀꯜꯂꯒꯁꯨ ꯃꯆꯥꯁꯤꯡꯒꯤꯗꯃꯛꯇꯗꯤ ꯃꯤꯔꯝꯗ ꯂꯩꯈꯤꯕꯅꯦ ꯈꯜꯂꯒ ꯊꯥꯕꯤꯔꯛꯏꯅꯦꯕꯁꯦ꯫ ꯑꯗꯣ ꯑꯩꯈꯣꯏꯅꯁꯨ ꯌꯥꯔꯤꯉꯩ ꯌꯥꯝꯅ ꯍꯥꯞꯄꯤꯔꯛꯑꯅꯣꯅ ꯍꯥꯏꯕꯅꯦ, ꯑꯗꯨ ꯑꯣꯏꯔꯒꯁꯨ ꯏꯃꯥꯅ ꯍꯥꯞꯄꯤꯔꯛꯑꯦ꯫ ꯉꯥ ꯈꯔ ꯌꯥꯎꯔꯝꯒꯅꯤꯌꯦ ꯁꯤꯂꯥ꯫ ꯉꯥ ꯑꯌꯥꯏꯕ ꯀꯩꯀꯩ ꯍꯥꯞꯈꯤꯕꯗꯨꯗꯤ? ꯁꯤꯗ ꯌꯥꯎꯗ꯭ꯔꯦ ꯍꯥꯏꯕ꯫ ꯉꯥ ꯑꯌꯥꯏꯕꯗꯨ ꯑꯃꯨꯛ ꯄꯨꯔ ꯆꯠꯈ꯭ꯔꯖꯥꯠꯂꯣ? ꯏꯃꯥꯅ ꯉꯥꯀꯤꯖꯧ ꯀꯩꯀꯥꯒ ꯍꯥꯞꯈꯤ ꯍꯥꯏꯕꯗꯨꯗꯤ? ꯐꯤ ꯃꯔꯛꯇ ꯍꯥꯞꯈꯤ ꯍꯥꯏꯕ꯭ꯔꯣ? ꯈꯪꯗꯤꯌꯦ, ꯑꯗꯨꯅꯦ꯫ ꯉꯁꯥꯏ ꯊꯔꯣꯏꯒꯤꯗꯨꯗ ꯊꯔꯣꯏ ꯉꯥꯛꯇ ꯅꯠꯇꯦꯀꯣ, ꯃꯅꯨꯡꯗꯁꯨ ꯄꯣꯠ ꯌꯥꯎꯔꯤ ꯀꯥꯎꯅꯕ꯫ ꯁꯤꯁꯤꯅ ꯔꯥꯖꯃꯥꯅꯦꯕꯀꯣ, ꯀꯩꯅꯣꯒꯤ ꯔꯥꯖꯃꯥ ꯑꯃꯨꯕ ꯃꯆꯥꯗꯣ꯫ ꯑꯗ ꯁꯤꯂꯥꯅ ꯁꯤ ꯊꯥꯅꯤꯡꯉꯦ ꯍꯥꯏꯕꯗꯒꯤ ꯏꯃꯥꯅ ꯄꯤꯕꯤꯔꯛꯏꯅꯦ꯫ ꯑꯗꯨꯒ ꯁꯤꯁꯤꯅ ꯀꯩꯅꯣꯒꯤ, ꯁꯤꯂꯥꯅ ꯈ꯭ꯋꯥꯏꯗꯒꯤ ꯄꯥꯝꯖꯕ ꯄꯣꯠꯇꯣ꯫ ꯀꯔꯤꯑꯕ ꯅꯪꯅ ꯈ꯭ꯋꯥꯏ ꯉꯥꯎꯕ, ꯅꯍꯥꯟꯃꯨꯛ ꯊꯥ 2-3 ꯆꯪ ꯊꯤꯕ ꯄꯣꯠꯇꯣ? ꯄꯥꯈꯣꯟ, ꯄꯥꯈꯣꯟꯒꯤ ꯃꯔꯨ, ꯄꯥꯈꯣꯟ ꯃꯔꯨꯁꯤ ꯌꯨꯝꯗ ꯍꯨꯜꯂꯣꯅ ꯏꯃꯥ ꯍꯥꯞꯄꯤꯔꯛꯏꯅꯦ꯫ ꯑꯗꯨ ꯁꯤꯗ ꯂꯩꯔꯦ, ꯁꯤꯁꯤꯅ ꯁꯤꯗ ꯊꯝꯃꯒꯦ꯫ ꯀꯩꯅꯣ ꯃꯣꯏ ꯑꯗꯨ ꯁꯤꯒꯤ ꯉꯥꯁꯤꯗꯤ? ꯁꯤꯒꯤ ꯉꯥꯁꯦ ꯌꯦꯡꯉꯣ, ꯑꯩꯈꯣꯏ ꯌꯨꯝꯗ ꯑꯗꯨꯝ ꯌꯥꯏꯖꯕ ꯉꯥꯅꯤ꯫ ꯑꯗꯨꯒ ꯏꯃꯥꯅ ꯉꯥꯀꯤꯖꯧꯁꯨ, ꯉꯥꯀꯤꯖꯧ 60-70ꯃꯨꯛ ꯀꯪꯍꯜꯂꯒ, ꯀꯩꯅꯣ ꯇꯧꯔꯒ ꯌꯥꯏꯔꯒ ꯍꯥꯞꯄꯤꯔꯛꯑꯦꯅ ꯍꯥꯏꯕꯅꯤ꯫ ꯑꯗꯨꯒ ꯉꯥꯀꯨꯞꯁꯤꯅ ꯑꯩꯈꯣꯏ ꯂꯩꯀꯥꯏꯗ ꯏꯃꯥꯅ ꯂꯧꯔ ꯄꯤꯔꯛꯄꯅꯤ, ꯉꯥꯈꯥ ꯀꯩꯅꯣꯁꯦ, ꯉꯥꯈꯥ ꯑꯀꯪꯕꯁꯦ꯫ ꯍꯟꯗꯛ ꯑꯩꯈꯣꯏ ꯂꯩꯀꯥꯏꯗ ꯉꯥꯈꯥ ꯌꯥꯝ ꯐꯥꯈꯤꯕꯀꯣ, ꯑꯗꯨꯗ ꯇꯧꯔꯒ ꯃꯣꯏ ꯌꯥꯏꯊꯣꯛꯅꯕꯅꯦ꯫ ꯕꯖꯥꯔꯗꯩ ꯂꯩꯕꯗꯨꯗꯤ ꯌꯥꯝ ꯇꯥꯡꯉꯦꯕ ꯉꯥꯁꯦ ꯍꯧꯖꯤꯛ꯫ ꯑꯗꯨꯅ ꯑꯩꯈꯣꯏ ꯂꯩꯀꯥꯏꯗꯨꯗ ꯑꯩꯈꯣꯏꯒꯤ ꯄꯤꯅꯕꯅꯦ ꯍꯥꯏꯕꯗꯩꯗꯤ ꯑꯩꯈꯣꯏ ꯏꯅꯦꯁꯤꯡꯗꯨꯅ ꯃꯣꯏ ꯆꯥꯅꯕ ꯌꯥꯏꯕ ꯍꯥꯏꯇꯥꯔꯦ, ꯍꯟꯗꯛ ꯐꯥꯕꯗꯨꯗ꯫ ꯑꯩꯈꯣꯏ ꯁꯤꯒꯤ ꯉꯥꯁꯦ ꯍꯥꯎꯁꯨ ꯍꯥꯎꯋꯦꯕ, ꯂꯩꯀꯥꯏꯗ ꯐꯥꯖꯕꯁꯦ꯫ ꯁꯤꯁꯤꯅ ꯃꯍꯥꯎ ꯇꯣꯡꯉꯥꯜꯂꯦꯕ꯫ ꯑꯗꯣ ꯇꯨ, ꯉꯥꯀꯤꯖꯧ ꯃꯅꯨꯡꯗ ꯐꯅꯌꯥꯝ ꯌꯥꯎꯔꯤ꯫ ꯉꯥꯀꯤꯖꯧ 60-70ꯃꯨꯛ ꯌꯥꯏꯔ ꯄꯤꯔꯛꯑꯦꯅ ꯏꯃꯥꯅ ꯍꯥꯏꯕꯅꯦ ꯁꯨꯃꯥꯏꯅ꯫ ꯇꯨ, ꯉꯥꯀꯤꯖꯧ ꯌꯥꯏꯕ ꯁꯤꯒ ꯀꯩꯅꯣꯒ ꯊꯣꯡꯗꯕ ꯌꯥꯔꯦ꯫ ꯀꯔꯤꯑꯕ? ꯁꯧꯒ꯭ꯔꯤ ꯁꯤꯒꯤ ꯄꯤꯔꯛꯄꯁꯤꯒꯁꯨ ꯃꯩ ꯇꯥꯔꯅꯤ꯫ ꯑꯗꯒꯤ ꯑꯃꯨꯛ ꯀꯩꯅꯣꯒꯁꯨ ꯑꯩꯈꯣꯏꯗ ꯍꯧꯕꯗꯣ꯫ ꯑꯩꯈꯣꯏ ꯁꯧꯒ꯭ꯔꯤ ꯂꯩꯇ꯭ꯔꯦ꯫ ꯅꯠꯇꯦꯍꯦ, ꯁꯧꯒ꯭ꯔꯤ ꯑꯩꯈꯣꯏꯗ ꯍꯧꯕꯗꯣ꯫ ꯀꯦꯡꯉꯣꯏ꯫ ꯀꯦꯡꯉꯣꯏꯒꯁꯨ ꯆꯥꯕꯗ ꯑꯁ ꯊꯤ ꯍꯥꯎꯔꯅꯤ꯫ ꯑꯗ ꯌꯥꯝ ꯃꯔꯨ ꯑꯣꯏꯕ ꯄꯣꯠ ꯑꯃꯁꯨ ꯂꯩꯔꯤꯑꯕ ꯁꯤꯗꯩꯗ꯫ ꯁꯤꯁꯤꯅ ꯇꯨ ꯍꯦꯟꯇꯥꯛ, ꯍꯟꯗꯛꯀꯤ ꯉꯥꯈꯥ ꯉꯥꯀꯨꯞ ꯐꯥꯕꯗꯣ, ꯑꯗꯨꯗꯤ ꯍꯦꯟꯇꯥꯛ ꯁꯨꯕꯅꯤ꯫ ꯁꯤꯅ ꯏꯃꯥꯅ ꯑꯃꯒ ꯏꯆꯦꯅ ꯑꯃꯒ ꯍꯥꯞꯄꯤꯔꯛꯑꯦ꯫ ꯑꯗꯨ ꯁꯤꯂꯥꯗꯤ ꯀꯩꯅꯣꯁꯦ, ꯍꯦꯟꯇꯥꯛ ꯆꯥꯕ ꯀꯌꯥ ꯍꯩꯇꯦꯕꯀꯣ ꯃꯥꯗꯤ꯫ ꯀꯩꯅꯣ ꯃꯌꯦꯛꯁꯦ, ꯁꯤꯂꯥꯗꯤ ꯍꯦꯟꯇꯥꯛ ꯆꯥꯕ ꯀꯌꯥ ꯍꯩꯇꯦꯕꯀꯣ꯫ ꯑꯗꯣ ꯑꯩꯗꯤ ꯑꯃꯨꯛ ꯍꯦꯟꯇꯥꯛꯁꯦ ꯌꯥꯝ ꯄꯥꯝꯕ, ꯍꯥꯏꯗꯤ ꯃꯩꯇꯩꯒꯤ ꯏꯟꯖꯥꯡ ꯑꯔꯤ ꯑꯔꯤꯕꯁꯦ ꯑꯩꯗꯤ ꯌꯥꯝ ꯄꯥꯝꯃꯦꯕ꯫ ꯁꯤꯂꯥꯅ ꯈꯔ ꯃꯣꯗꯔꯟ ꯆꯪꯉꯦ ꯍꯥꯏꯇꯥꯔꯦ꯫ ꯃꯥꯗꯤ ꯉꯥꯔꯤ ꯃꯅꯝ ꯅꯝꯕ ꯄꯣꯠꯁꯦ ꯄꯥꯝꯃꯤꯀꯣ ꯅꯪꯅ? ꯑꯩꯅ ꯑꯗꯨꯒꯨꯝꯕ ꯑꯝꯇ ꯍꯩꯅꯗꯕ꯫ ꯑꯩꯗꯤ ꯂꯣꯏ ꯄꯥꯝꯃꯤꯗ꯫ ꯑꯩꯅ ꯍꯥꯏꯗꯤ ꯁꯥꯗꯗꯤ ꯃꯈꯟ ꯁꯨꯅ ꯆꯥꯕ ꯍꯩꯇꯦꯀꯣ꯫ ꯑꯗꯨꯒ ꯀꯩꯅꯣꯗꯗꯤ ꯁꯤ ꯍꯦꯟꯇꯥꯛ ꯑꯩꯈꯣꯏ ꯊꯥꯏꯅꯒꯤ ꯃꯩꯇꯩꯅ ꯆꯥꯔꯛꯄ ꯏꯟꯖꯥꯡꯁꯤꯡꯁꯦ ꯌꯥꯝ ꯄꯥꯝꯃꯦꯕ ꯑꯩꯗꯤ꯫ ꯑꯣ, ꯏꯁꯄꯤꯁꯦꯜ ꯑꯃ ꯋꯥꯠꯂꯤ꯫ ꯑꯩ ꯑꯁꯦꯡꯕꯒꯤꯗꯤꯀꯣ, ꯁꯤꯒꯤ ꯋꯥꯔꯤ ꯌꯥꯝ ꯇꯧꯕ꯫ ꯑꯩ ꯑꯁꯦꯡꯕꯩꯗꯤꯕꯀꯣ, ꯑꯣꯛꯁꯦ ꯆꯥꯗꯤ ꯆꯥꯗꯦꯕ꯫ ꯃꯃꯥꯡꯗ ꯑꯃꯨꯛꯈꯛ ꯇ꯭ꯔꯥꯏ ꯇꯧꯕꯗ ꯍꯩꯅꯈꯤꯗꯕ꯫ ꯑꯗꯨꯅ ꯅꯍꯥꯟ ꯅꯣꯡꯃ ꯇꯥꯃꯣꯅ ꯌꯨꯝ ꯂꯩꯔꯤꯉꯩꯗ ꯃꯣꯏꯒꯤ ꯑꯃꯨꯛ ꯑꯩꯈꯣꯏꯒꯤ ꯉꯧꯔꯒ ꯆꯥꯒꯦꯅ, ꯉꯧꯕꯒꯤ ꯑꯃ ꯐꯣꯇꯣ ꯑꯩꯈꯣꯏꯗ ꯊꯥꯔꯛꯄ꯫ ꯐꯣꯇꯣꯗꯨ ꯎꯕꯗ ꯑꯩꯅ ꯌꯥꯝꯅ ꯍꯥꯎꯗꯧ ꯃꯥꯟꯈꯤꯕꯗꯨꯗ ꯑꯩꯅ, "ꯑꯁ, ꯀꯩꯁꯨ ꯀꯥꯏꯗꯦꯀꯣ" ꯍꯥꯏꯕꯗꯨꯗ ꯇꯥꯃꯣꯅ ꯅꯨꯡꯁꯤꯗꯅ, ꯑꯩ ꯆꯥꯕꯨꯗꯤ ꯍꯩꯅꯅꯤ ꯍꯩꯅꯔꯣꯏꯕꯨꯗꯤ ꯈꯪꯗꯦ, ꯑꯗꯨꯏꯁꯨ ꯑꯩꯅ ꯌꯥꯝ ꯍꯥꯎꯗꯧ ꯃꯥꯜꯂꯤ ꯌꯦꯡꯕꯗꯣ ꯍꯥꯏꯕꯗ ꯇꯥꯃꯣꯅ ꯀꯩꯅꯣ ꯇꯧꯔ ꯄꯨꯕꯤꯔꯛꯏꯅꯦꯕ꯫ ꯑꯩꯈꯣꯏꯒꯤꯅꯦꯅ ꯇꯥꯃꯣꯅ ꯄꯨꯕꯤꯔꯛꯄ ꯄꯣꯠꯁꯦ, ꯁꯤꯁꯨ ꯇꯥꯃꯣꯅ ꯀꯥꯎꯗꯅ ꯄꯨꯔꯨꯔꯕꯅꯦꯕ꯫ ꯑꯗꯨꯒ ꯂꯥꯁꯇꯗꯤ ꯐꯣꯟ ꯄꯤꯕ ꯆꯠꯄꯗ ꯇꯥꯃꯣꯅ ꯁꯤꯁꯨ ꯄꯤꯔꯝꯃꯦ, ꯑꯩꯈꯣꯏ ꯁꯔꯨꯛ ꯄꯣꯔꯛꯑꯒ ꯄꯤꯔꯝꯕ ꯀꯥꯎꯔꯦꯅ꯫ ꯑꯗꯣ ꯀꯩꯅꯣ ꯇꯧꯔꯦ, ꯐꯣꯟꯒ ꯁꯤꯒ ꯏꯁꯄꯤꯁꯦꯜ ꯁꯤ ꯄꯣꯠꯁꯤꯒꯁꯨ ꯑꯣꯟꯅꯔ ꯂꯥꯛꯑꯦ꯫ ꯁꯤꯁꯦ꯫ ꯑꯗꯨꯅ ꯁꯤ ꯌꯥꯝ ꯃꯃꯜ ꯌꯥꯝꯃꯦ, ꯁꯤ ꯚꯦꯂꯨ ꯌꯥꯝ ꯂꯩ꯫ ꯅꯪ ꯆꯥꯎꯅ ꯇꯝꯃꯝꯕꯒꯤꯅꯦ꯫ ꯃꯥꯅꯦ, ꯃꯥꯅꯦ, ꯃꯥꯅꯦ꯫ ꯐꯣꯟ ꯊꯝꯃꯝꯃꯤꯅꯦ꯫ ꯐꯣꯟ ꯑꯩꯗꯤ ꯊꯝꯃꯝꯃꯤꯅꯦ꯫ ꯁꯤꯗꯒꯤ ꯁꯤꯗꯅꯦꯅ ꯈꯟꯕ ꯌꯥꯎꯔꯛꯄꯗꯣ꯫ ꯑꯗꯨꯅ ꯇꯣ, ꯁꯤꯗ ꯂꯩꯔꯦ ꯑꯩꯈꯣꯏ ꯍꯧꯖꯤꯛ ꯏꯁꯄꯤꯁꯦꯜ ꯑꯣꯏꯕ ꯄꯣꯠ꯫ ꯉꯁꯥꯏ ꯐꯣꯟꯒ ꯑꯣꯟꯅꯔꯨꯕꯅꯦ꯫ ꯇꯥꯃꯣꯅ ꯁꯤ ꯐꯣꯟꯗꯣ ꯄꯨꯔꯛꯇ꯭ꯔꯒꯗꯤ ꯁꯤ ꯄꯤꯔꯣꯏꯅ ꯃꯥ ꯄꯨꯔ ꯆꯠꯄꯖꯥꯠꯅꯤꯗ꯫ ꯑꯗꯣ ꯑꯩꯈꯣꯏꯁꯨ, "ꯑꯦ, ꯁꯤ ꯄꯣꯠꯁꯤꯗꯤ ꯂꯧꯗ ꯌꯥꯗꯦꯅ" ꯇꯥꯟꯅꯔ ꯐꯣꯟ ꯄꯤꯔꯨꯕꯅꯦ꯫ ꯅꯠꯇ꯭ꯔꯗꯤ ꯐꯣꯟꯗꯣ ꯑꯩꯈꯣꯏ ꯄꯤꯔꯔꯣꯏꯗꯧꯅꯦꯕ꯫ ꯁꯤ ꯄꯣꯠꯁꯦ ꯌꯥꯎꯒꯦ ꯈꯟꯕꯗꯒꯤ ꯇꯥꯟꯅꯔ ꯂꯧꯔꯨꯔꯤꯅꯦ꯫ ꯁꯤ ꯂꯧꯗ ꯌꯥꯗꯦꯅ꯫ ꯑꯩ ꯆꯥꯗꯤ ꯆꯥꯗꯦ, ꯃꯅꯝꯗꯤ ꯅꯨꯡꯁꯤꯌꯦ꯫ ꯁꯤꯁꯤꯅꯦ ꯇꯨ꯫ ꯑꯩ ꯆꯥꯗꯤ ꯆꯥꯗ꯭ꯔꯤ, ꯑꯃꯨꯛꯇ ꯇꯦꯁ ꯇꯧꯒꯦꯅ ꯇꯧꯕꯅꯦ꯫ ꯁꯤꯁꯤꯅ ꯊꯣꯏꯊꯣꯏꯒꯤ ꯃꯆꯦꯅ ꯁꯦꯝꯃꯛꯄꯅꯦ, ꯃꯆꯦ ꯊꯣꯏꯅꯨꯅ ꯃꯥꯒꯤ ꯒꯤꯐ ꯄꯤꯔꯛꯏꯅꯦ꯫ ꯐꯖꯩ, ꯈꯨꯗꯣꯞꯁꯨ ꯐꯖꯩ, ꯔꯤꯡꯁꯨ ꯐꯖꯩ, ꯑꯗꯨꯒ ꯁꯤꯗ ꯕ꯭ꯂꯦꯁꯤꯁꯨ ꯊꯥꯔꯦ꯫ ꯐꯖꯔꯦ, ꯐꯖꯔꯦ꯫ ꯑꯗꯨ ꯆꯦꯆꯦ ꯊꯣꯏꯅꯨꯗ thank you ꯍꯥꯏꯈ꯭ꯔꯣꯗꯅ꯫ ꯐꯖꯅ ꯍꯥꯏꯔꯛꯑꯣ, ꯁꯣꯝꯗ ꯑꯣꯟꯁꯤꯜꯂꯒ꯫ Thank you very much. Thank you very much. ꯆꯦꯆꯦ꯫ ꯆꯦꯆꯦ꯫ Okay. Bye bye. Bye bye. Bye bye. ꯇꯨ, ꯃꯌꯥꯝ, ꯁꯤꯁꯦ ꯑꯩꯅꯅꯦ, ꯅꯍꯥꯟ ꯅꯣꯡꯃ ꯑꯃ ꯑꯩꯈꯣꯏꯅ ꯃꯦꯂꯥ ꯑꯃ ꯆꯠꯂꯨꯕꯗꯣ, ꯑꯗꯨꯗꯩꯗ ꯅꯨꯄꯤ ꯂꯥꯟꯒꯤꯁꯨ ꯏꯟꯚꯥꯏꯇꯦꯁꯟ ꯇꯧꯔꯛꯑꯦꯕꯀꯣ, ꯏꯟꯚꯥꯏꯠ ꯇꯧꯔꯛꯑꯦꯕ꯫ ꯑꯗꯩꯗ ꯅꯍꯥꯟ ꯀꯩꯅꯣꯒꯤꯗ, ꯏꯟꯇꯔꯅꯦꯁꯅꯦꯜ ꯇ꯭ꯔꯦꯗ ꯐꯤꯌꯔꯗ ꯑꯩꯈꯣꯏ ꯃꯅꯤꯄꯨꯔ ꯗꯦ ꯌꯦꯡꯕꯒꯤ ꯆꯠꯄꯩꯗꯣ, ꯑꯗꯩꯗ ꯁꯤꯂꯥꯗ ꯃꯣꯏ ꯂꯥꯛꯄ ꯅꯨꯄꯤꯁꯤꯡ ꯍꯥꯏꯗ꯭ꯔꯥ, ꯑꯩꯈꯣꯏ ꯏꯃꯥꯁꯤꯡ, ꯏꯆꯦꯁꯤꯡꯗꯨꯅ, ꯁꯤꯜ ꯂꯥꯡꯉꯤꯕ ꯀꯥꯡꯕꯨꯗꯨꯅ ꯅꯨꯄꯤ ꯂꯥꯟꯒꯤꯁꯨ ꯏꯟꯚꯥꯏꯠ ꯇꯧꯔꯝꯃꯦꯅ꯫ ꯏꯟꯚꯥꯏꯠ ꯇꯧꯋꯦ, ꯐꯣꯟ ꯅꯝꯕꯔ ꯀꯩꯀꯥ ꯂꯧꯈ꯭ꯔꯦ꯫ ꯑꯗꯨꯅ ꯀꯩ ꯀꯩ ꯗ꯭ꯔꯦꯁꯁꯦ ꯑꯩꯈꯣꯏ ꯏꯁꯥꯅ ꯇꯧꯒꯗꯕꯅꯦꯌꯦ, ꯃꯌꯥꯡ ꯂꯪꯒ ꯁꯤꯅ ꯀꯣꯛꯇ ꯀꯣꯛꯁꯦꯠ ꯑꯩꯈꯣꯏꯒꯤ ꯀꯩꯅꯣ꯫ ꯀꯣꯛꯁꯦꯠꯇꯣ, ꯑꯗꯨ ꯇꯧꯅꯕꯅꯦ꯫ ꯑꯩꯈꯣꯏ ꯍꯧꯖꯤꯛ ꯊꯦꯡꯗꯤ ꯊꯦꯡꯉꯕꯅꯤ, ꯅꯨꯃꯤꯠ ꯇꯥꯁꯜꯂꯛꯑꯦꯕꯀꯣ꯫ ꯇꯣ, ꯅꯨꯃꯤꯠꯇꯤ ꯇꯥꯁꯜꯂꯛꯑꯕꯅꯤ꯫ ꯑꯗꯨ ꯇꯥꯁꯜꯂꯛꯑꯒꯁꯨ ꯌꯨꯝꯗꯒꯤ ꯄꯣꯠ ꯆꯩ ꯈꯔ ꯄꯤꯔꯛꯄꯁꯦ ꯁꯤ ꯊꯥꯖꯤꯜꯍꯧꯗ ꯌꯥꯔꯔꯣꯏꯗꯧꯕ꯫ ꯍꯥꯏꯗꯤ ꯌꯨꯝꯗꯒꯤꯕꯨꯗꯤ ꯌꯥꯝ ꯐ꯭ꯔꯦꯁ ꯑꯣꯏꯅ ꯊꯥꯔꯛꯄ ꯄꯣꯠ ꯑꯣꯏꯗꯣꯏꯅꯦꯕ꯫ ꯑꯗꯨ ꯁꯤ ꯌꯧꯔꯀꯥꯟꯗ ꯍꯦꯛꯇ ꯐꯔꯛ ꯇꯥꯏꯌꯦꯕ꯫ ꯑꯗꯣ ꯑꯆꯣꯝꯒꯤ ꯏꯃꯥꯁꯨ ꯌꯥꯝ ꯅꯨꯡꯉꯥꯏꯖꯔꯦ, ꯏꯃꯥꯅ ꯁꯤ ꯄꯤꯕꯤꯔꯛꯄꯒꯤ꯫ ꯊꯦꯡꯗꯤ ꯊꯦꯡꯉꯝꯅꯤ, ꯚꯤꯗꯤꯑꯣꯁꯦ ꯃꯌꯦꯛꯇꯤ ꯀꯌꯥ ꯁꯦꯡꯉꯝꯃꯔꯣꯏ, ꯑꯗꯨꯁꯨ ꯑꯩꯈꯣꯏꯅ ꯌꯥꯝꯅ ꯀꯩꯅꯣ ꯇꯧꯅꯤꯡꯕ ꯍꯥꯏꯇꯥꯔꯦ, ꯌꯥꯝ ꯚꯦꯂꯨ ꯂꯩꯅ ꯄꯤꯔꯛꯄꯅꯤꯅꯀꯣ꯫ ꯑꯗꯨ ꯍꯧꯖꯤꯛꯀꯤ ꯑꯣꯏꯅ ꯑꯗꯨꯃꯥꯏꯅ ꯊꯝꯃꯣꯕ, ꯑꯗꯨꯒ ꯍꯌꯦꯡ ꯌꯥꯔꯦ ꯍꯥꯏꯔꯀꯥꯟꯗ ꯆꯦꯈꯥꯎ ꯑꯆꯧꯕ ꯑꯝꯗ ꯊꯥꯗꯣꯛꯅꯕ꯫